ꯍꯧꯈꯤꯕ ꯆꯍꯤ ꯑꯌꯥꯝꯕꯗ ꯀꯨꯝꯒꯤ ꯅꯣꯡꯖꯨ ꯂꯥꯛꯇ꯭ꯔꯤꯉꯩ ꯃꯃꯥꯡ ꯊꯥ ꯈꯔꯗ ꯏꯁꯤꯡ ꯇꯥꯡꯕꯒꯤ ꯑꯋꯥꯕ ꯍꯦꯛ ꯃꯥꯌꯣꯛꯅꯈꯤꯕꯗꯨ ꯃꯃꯥꯡꯒꯤ ꯆꯍꯤ ꯍꯥꯏꯕꯗꯤ ꯏꯪ 2012ꯗꯗꯤ ꯃꯥꯌꯣꯛꯅꯈꯤꯗꯦ꯫ ꯃꯃꯥꯡꯒꯤ ꯆꯍꯤꯗ ꯖꯅꯨꯋꯥꯔꯤ ꯊꯥꯗꯒꯤ ꯅꯣꯡ ꯃꯔꯥꯡ ꯀꯥꯏꯅ ꯆꯨꯕ ꯍꯧꯈꯤꯕꯒ ꯂꯣꯏꯅꯅ ꯏꯁꯤꯡ ꯇꯥꯡꯕꯒꯤ ꯑꯋꯥꯕ ꯃꯥꯌꯣꯛꯅꯈꯤꯗꯕꯅꯤ꯫ ꯃꯍꯧꯁꯥꯒꯤ ꯑꯣꯏꯅ ꯖꯅꯨꯋꯥꯔꯤ ꯊꯥꯗ ꯅꯣꯡ ꯃꯤꯂꯤꯃꯤꯇꯔ 12.4 ꯆꯨꯒꯗꯕꯅꯤ ꯑꯗꯨꯕꯨ ꯃꯃꯥꯡ ꯆꯍꯤꯒꯤ ꯖꯅꯨꯋꯥꯔꯤ ꯊꯥꯗ ꯃꯤꯂꯤꯃꯤꯇꯔ 30.4 ꯆꯨꯈꯤ꯫ ꯃꯇꯨꯡ ꯇꯥꯔꯛꯄꯗꯁꯨ ꯅꯣꯡ ꯃꯔꯥꯡ ꯀꯥꯏꯅ ꯑꯗꯨꯝ ꯆꯨꯈꯤ꯫ ꯐꯦꯕ꯭ꯔꯨꯋꯥꯔꯤ ꯊꯥꯗ ꯃꯤꯂꯤꯃꯤꯇꯔ 39.9 ꯆꯨꯒꯗꯕꯗ ꯃꯤꯂꯤꯃꯤꯇꯔ 48.8, ꯃꯥꯔꯆ ꯊꯥꯗ ꯃꯤꯂꯤꯃꯤꯇꯔ 83 ꯆꯨꯒꯗꯕꯗ ꯈꯔ ꯍꯟꯊꯔꯒ ꯃꯤꯂꯤꯃꯤꯇꯔ 58, ꯑꯦꯄ꯭ꯔꯤꯜ ꯊꯥꯗ ꯃꯤꯂꯤꯃꯤꯇꯔ 122.8 ꯆꯨꯒꯗꯕꯗ ꯃꯤꯂꯤꯃꯤꯇꯔ 191 ꯑꯃꯁꯨꯡ ꯃꯦ ꯊꯥꯗ ꯃꯤꯂꯤꯃꯤꯇꯔ 162.3 ꯆꯨꯒꯗꯕꯗ ꯌꯥꯝꯅ ꯍꯦꯟꯗꯣꯛꯅ ꯃꯤꯂꯤꯃꯤꯇꯔ 342.8 ꯆꯨꯈꯤ꯫ ꯀꯨꯝꯁꯤꯒꯤ ꯑꯣꯏꯅ ꯍꯧꯈꯤꯕ ꯇꯥꯡ 13ꯗ ꯖꯤꯔꯤꯕꯥꯝꯗ ꯈꯔ ꯆꯨꯈꯤꯕ ꯅꯠꯇꯅ ꯑꯇꯩ ꯃꯐꯝꯁꯤꯡꯗꯗꯤ ꯃꯔꯤꯛ ꯑꯃꯠꯇ ꯆꯨꯗ꯭ꯔꯤ꯫ ꯅꯣꯡ ꯌꯥꯝꯅ ꯆꯨꯒꯟꯕ ꯇꯃꯦꯡꯂꯣꯡ ꯗꯤꯁꯇ꯭ꯔꯤꯛꯇꯁꯨ ꯖꯅꯨꯋꯥꯔꯤ ꯊꯥꯒꯤ ꯑꯣꯏꯅ ꯍꯧꯖꯤꯛ ꯐꯥꯎꯕꯗ ꯅꯣꯡ ꯃꯔꯤꯛ ꯑꯃꯠꯇ ꯆꯨꯗ꯭ꯔꯤ꯫ ꯖꯅꯨꯋꯥꯔꯤ ꯊꯥꯗ ꯅꯣꯡ ꯃꯔꯤꯛ ꯑꯃꯠꯇ ꯆꯨꯔꯛꯇꯕ ꯃꯃꯥꯡꯒꯤ ꯆꯍꯤꯒꯤ ꯁꯥꯎꯊ ꯋꯦꯁ ꯃꯣꯟꯁꯨꯟꯗ ꯅꯣꯡ ꯋꯥꯅ ꯆꯨꯈꯤꯕ ꯑꯃꯁꯨꯡ ꯅꯣꯔꯊ ꯏꯁꯠ ꯃꯣꯟꯁꯨꯟꯗꯁꯨ ꯗꯤꯁꯦꯝꯕꯔ ꯂꯣꯏꯔꯛꯄꯗ ꯈꯔ ꯆꯨꯈꯤꯕ ꯑꯗꯨ ꯅꯠꯇꯅ ꯏꯆꯨ ꯆꯨꯈꯤꯗꯕꯅ ꯍꯧꯖꯤꯛ ꯄꯥꯠ, ꯇꯨꯔꯦꯜ, ꯄꯨꯈ꯭ꯔꯤ, ꯈꯣꯡꯕꯥꯅꯆꯤꯡꯕ ꯑꯌꯥꯝꯕ ꯀꯪꯂꯦ꯫ ꯉꯟꯇꯥꯅ ꯏꯁꯤꯡ ꯇꯥꯡꯕꯒꯤ ꯑꯋꯥꯕ ꯃꯥꯌꯣꯛꯅꯔꯦ꯫ ꯁ꯭ꯇꯦꯠ ꯒꯚꯔꯟꯃꯦꯟꯠꯅ ꯃꯤꯌꯥꯝꯗ ꯊꯛꯅ ꯆꯥꯅꯕ ꯏꯁꯤꯡ ꯄꯤꯅꯕ ꯂꯤꯡꯂꯤꯕ ꯋꯥꯇꯔ ꯁꯄ꯭ꯂꯥꯏ ꯁ꯭ꯀꯤꯝꯁꯤꯡꯅ ꯃꯤꯌꯥꯝꯗ ꯆꯥꯡ ꯅꯥꯏꯅ ꯏꯁꯤꯡ ꯄꯤꯕ ꯉꯝꯗ꯭ꯔꯦ꯫ ꯏꯁꯤꯡ ꯂꯩꯇꯕꯗꯒꯤ ꯏꯁꯤꯡ ꯄꯤꯕ ꯄꯨꯝꯂꯦꯞ ꯂꯦꯞꯈꯤꯕꯁꯨ ꯌꯥꯎꯔꯦ꯫ ꯄꯕ꯭ꯂꯤꯛ ꯍꯦꯜꯊ ꯏꯟꯖꯤꯅꯤꯌꯔꯤꯡ ꯗꯤꯄꯥꯔꯠꯃꯦꯟꯠꯅ ꯇꯝꯄꯥꯛꯇ ꯊꯛꯅ ꯆꯥꯅꯕ ꯏꯁꯤꯡ ꯐꯪꯍꯜꯂꯤꯕꯁꯤ ꯃꯔꯨꯑꯣꯏꯅ ꯁꯤꯡꯗꯥ ꯗꯥꯝ ꯑꯃꯁꯨꯡ ꯇꯣꯉꯥꯟ ꯇꯣꯉꯥꯟꯕ ꯇꯨꯔꯦꯜꯁꯤꯡꯗꯒꯤ ꯔꯣ ꯋꯥꯇꯔ ꯂꯧꯔꯒꯅꯤ꯫ ꯍꯧꯖꯤꯛ ꯁꯤꯡꯗꯥ ꯗꯥꯝ ꯀꯪꯂꯦ, ꯇꯨꯔꯦꯜꯁꯤꯡꯁꯨ ꯑꯌꯥꯝꯕ ꯏꯆꯦꯜ ꯇꯠꯂꯦ꯫ ꯁꯤꯡꯗꯥ ꯇ꯭ꯔꯤꯠꯃꯦꯟꯠ ꯄ꯭ꯂꯥꯟꯠ ꯑꯃꯁꯨꯡ ꯀꯥꯡꯆꯨꯞ ꯇ꯭ꯔꯤꯠꯃꯦꯟꯠ ꯄ꯭ꯂꯥꯟꯠꯒꯤ ꯏꯁꯤꯡ ꯂꯧꯐꯝ ꯑꯣꯏꯔꯤꯕ ꯁꯤꯡꯗꯥ ꯗꯥꯝ ꯑꯃꯁꯨꯡ ꯂꯩꯃꯈꯣꯡ ꯇꯨꯔꯦꯜꯒꯤ ꯏꯁꯤꯡ ꯏꯃꯥꯏ ꯅꯦꯝꯊꯈꯤꯕꯗꯒꯤ ꯇ꯭ꯔꯤꯠꯃꯦꯟꯠ ꯄ꯭ꯂꯥꯟꯠ ꯑꯅꯤ ꯑꯁꯤꯅ ꯃꯤꯌꯥꯝꯗ ꯆꯥꯡ ꯅꯥꯏꯅ ꯏꯁꯤꯡ ꯄꯤꯕ ꯉꯝꯗ꯭ꯔꯦ꯫ ꯀꯥꯡꯆꯨꯞ ꯑꯃꯁꯨꯡ ꯁꯤꯡꯗꯥ ꯇ꯭ꯔꯤꯠꯃꯦꯟꯠ ꯄ꯭ꯂꯥꯟꯠꯁꯤꯡꯅ ꯇ꯭ꯔꯤꯠꯃꯦꯟꯠ ꯇꯧꯔꯕ ꯏꯁꯤꯡ ꯃꯔꯥꯡ ꯀꯥꯏꯅ ꯄꯨꯊꯣꯛꯄ ꯉꯝꯂꯛꯇꯕꯗꯒꯤ ꯀꯥꯡꯆꯨꯞ ꯁꯄ꯭ꯂꯥꯏ ꯖꯣꯟꯒꯤ ꯃꯈꯥꯗ ꯂꯩꯕ ꯀꯟꯖꯨꯃꯔꯁꯤꯡꯗ ꯏꯁꯤꯡ ꯆꯥꯡ ꯅꯥꯏꯅ ꯐꯪꯍꯟꯕ ꯉꯝꯗ꯭ꯔꯦ꯫ ꯑꯃꯔꯣꯝꯗ ꯏꯔꯤꯜ ꯇꯨꯔꯦꯜꯒꯤ ꯏꯁꯤꯡꯒꯤ ꯏꯃꯥꯏ ꯄꯝꯄꯤꯡ ꯂꯦꯚꯦꯜꯒꯤ ꯃꯈꯥꯗ ꯂꯩꯈꯤꯕꯗꯒꯤ ꯄꯣꯔꯣꯝꯄꯥꯠ ꯋꯥꯇꯔ ꯇ꯭ꯔꯤꯠꯃꯦꯟꯠ ꯄ꯭ꯂꯥꯟꯠꯅ ꯏꯁꯤꯡ ꯄꯤꯕ ꯀꯟꯖꯨꯃꯔꯁꯤꯡꯗ ꯆꯥꯡ ꯅꯥꯏꯅ ꯏꯁꯤꯡ ꯄꯤꯕ ꯉꯝꯂꯛꯇꯕ ꯀꯨꯏꯔꯦ꯫ ꯇ꯭ꯔꯤꯠꯃꯦꯟꯠ ꯄ꯭ꯂꯥꯟꯠ ꯑꯁꯤꯅ ꯁꯟꯖꯦꯟꯊꯣꯡ ꯑꯣꯐꯤꯁꯥꯔꯁ ꯀꯣꯂꯣꯅꯤ, ꯖꯦꯅꯤꯝꯁ ꯍꯣꯁꯄꯤꯇꯥꯜ, ꯅ꯭ꯌꯨ ꯆꯦꯀꯣꯟ, ꯅꯣꯡꯃꯩꯕꯨꯡ ꯇ꯭ꯔꯥꯏꯕꯦꯜ ꯀꯣꯂꯣꯅꯤ, ꯈꯪꯂꯥꯕꯨꯡ ꯂꯩꯔꯛ, ꯁꯣꯏꯕꯝ ꯂꯩꯀꯥꯏ, ꯑꯌꯥꯡꯄꯜꯂꯤ ꯔꯣꯗ, ꯀꯣꯡꯄꯥꯜ, ꯈꯨꯔꯥꯏ ꯁꯥꯖꯣꯔ ꯂꯩꯀꯥꯏ, ꯈꯨꯔꯥꯏ ꯊꯧꯗꯥꯝ ꯂꯩꯀꯥꯏ, ꯈꯨꯔꯥꯏ ꯊꯥꯡꯖꯝ ꯂꯩꯀꯥꯏ, ꯇꯤꯟꯁꯤꯠ ꯔꯣꯗ, ꯇꯦꯂꯤꯄꯇꯤ, ꯋꯥꯡꯈꯩ ꯈꯨꯅꯧ, ꯍꯠꯇꯥ, ꯔꯍꯃꯅꯤꯌꯥ, ꯇꯣꯞ ꯈꯣꯡꯅꯥꯡꯈꯣꯡꯅꯆꯤꯡꯕꯗ ꯊꯛꯅ ꯆꯥꯅꯕ ꯏꯁꯤꯡ ꯄꯤꯕꯅꯤ꯫ ꯃꯔꯛꯁꯤꯗ ꯀꯥꯟꯆꯤꯄꯨꯔ ꯋꯥꯇꯔ ꯁꯄ꯭ꯂꯥꯏ ꯁ꯭ꯀꯤꯝꯁꯨ ꯃꯁꯤꯒꯤ ꯔꯣ ꯋꯥꯇꯔ ꯂꯧꯐꯝ ꯑꯣꯏꯔꯤꯕ ꯏꯝꯐꯥꯜ ꯇꯨꯔꯦꯜꯒꯤ ꯏꯁꯤꯡ ꯏꯃꯥꯏ ꯌꯥꯝꯅ ꯅꯦꯝꯊꯈꯤꯕꯗꯒꯤ ꯏꯁꯤꯡ ꯆꯤꯡꯈꯠꯄ ꯌꯥꯗꯗꯨꯅ ꯁ꯭ꯀꯤꯝ ꯑꯁꯤꯅ ꯀꯣꯟꯅꯕ ꯃꯐꯝꯁꯤꯡ ꯍꯥꯏꯕꯗꯤ ꯆꯤꯉꯥꯃꯈꯥ, ꯍꯩꯔꯥꯡꯒꯣꯏꯊꯣꯡ, ꯃꯥꯏꯕꯝ ꯂꯩꯀꯥꯏ, ꯅꯥꯎꯔꯦꯝ ꯂꯩꯀꯥꯏ, ꯀꯛꯋꯥ, ꯊꯣꯡꯖꯨ, ꯂꯪꯊꯕꯥꯜ ꯀꯨꯟꯖ ꯑꯃꯁꯨꯡ ꯃꯟꯇ꯭ꯔꯤꯈꯣꯡꯗ ꯂꯩꯔꯤꯕ ꯃꯤꯌꯥꯝꯗ ꯏꯁꯤꯡ ꯄꯤꯕ ꯉꯝꯈꯤꯗ꯭ꯔꯦ꯫ ꯍꯧꯖꯤꯛ ꯁꯤꯡꯗꯥꯒꯤ ꯏꯃꯥꯏ ꯅꯦꯝꯊꯔꯛꯇꯨꯅ ꯑꯃꯁꯨꯡ ꯇꯨꯔꯦꯜꯁꯤꯡꯒꯤ ꯏꯆꯦꯜ ꯇꯠꯁꯤꯜꯂꯛꯇꯨꯅ ꯉꯟꯇꯥꯅ ꯏꯁꯤꯡ ꯇꯥꯡꯕꯒꯤ ꯑꯋꯥꯕ ꯃꯥꯌꯣꯛꯅꯕ ꯍꯧꯔꯛꯂꯤꯕꯁꯤ ꯃꯔꯨꯑꯣꯏꯅ ꯅꯣꯡ ꯋꯥꯅ ꯆꯨꯕ ꯑꯃꯁꯨꯡ ꯆꯤꯡꯗꯒꯤ ꯍꯧꯔꯛꯄ ꯏꯐꯨꯠꯁꯤꯡ ꯃꯥꯡꯈꯤꯕꯗꯒꯤꯅꯤ꯫ ꯀꯨꯝꯁꯤꯒꯤ ꯑꯣꯏꯅ ꯅꯣꯡꯁꯤ ꯃꯦ ꯑꯃꯁꯨꯡ ꯖꯨꯟ ꯊꯥꯗ ꯂꯣꯏꯅ ꯆꯨꯊꯣꯛꯈ꯭ꯔꯒ ꯖꯨꯂꯥꯏꯗꯒꯤ ꯃꯍꯧꯁꯥꯒꯤ ꯆꯨꯐꯝ ꯊꯣꯛꯄ ꯆꯥꯡ ꯌꯧꯅ ꯑꯃꯨꯛꯇ ꯆꯨꯈꯤꯗ꯭ꯔꯤ꯫ ꯖꯅꯨꯋꯥꯔꯤꯗꯒꯤ ꯗꯤꯁꯦꯝꯕꯔ ꯐꯥꯎꯕꯗ ꯃꯤꯂꯤꯃꯤꯇꯔ 1,160.9 ꯆꯨꯒꯗꯕꯗ 1,381.3 ꯈꯛꯇꯃꯛ ꯆꯨꯗꯨꯅ ꯆꯨꯐꯝ ꯊꯣꯛꯄ ꯆꯥꯡꯗꯒꯤ ꯆꯥꯗ 8.5ꯒꯤ ꯆꯥꯡꯗ ꯍꯟꯊꯅ ꯆꯨꯈꯤ꯫ ꯍꯧꯖꯤꯛ ꯖꯅꯨꯋꯥꯔꯤ ꯊꯥꯗ ꯈꯔ ꯆꯨꯒꯗꯕꯁꯨ ꯍꯧꯖꯤꯛ ꯐꯥꯎꯕꯒꯤ ꯑꯣꯏꯅ ꯆꯨꯗ꯭ꯔꯤ꯫ ꯖꯤꯔꯤꯕꯥꯝꯗ ꯈꯔ ꯈꯤꯛꯈꯤꯕ ꯅꯠꯇꯅ ꯑꯇꯩ ꯃꯐꯝꯁꯤꯡꯗ ꯅꯣꯡ ꯃꯔꯤꯛ ꯑꯃ ꯐꯥꯎꯕ ꯆꯨꯗ꯭ꯔꯤ꯫ ꯏꯐꯨꯠꯀꯤ ꯏꯁꯤꯡ ꯃꯔꯥꯡ ꯀꯥꯏꯅ ꯐꯪꯂꯤꯉꯩ ꯃꯇꯝꯗꯗꯤ ꯅꯣꯡ ꯋꯥꯅ ꯆꯨꯔꯕꯁꯨ ꯏꯐꯨꯠꯀꯤ ꯏꯁꯤꯡꯅ ꯇꯨꯔꯦꯜꯁꯤꯡꯒꯤ ꯏꯆꯦꯜ ꯐꯖꯅ ꯑꯗꯨꯝ ꯂꯩꯔꯝꯕꯅꯤ꯫ ꯍꯧꯖꯤꯛꯇꯤ ꯏꯐꯨꯠꯁꯤꯡ ꯆꯥꯗ 52ꯒꯤ ꯆꯥꯡꯗ ꯏꯁꯤꯡ ꯊꯣꯛꯈꯤꯗ꯭ꯔꯦ꯫ ꯆꯤꯡꯗ ꯎꯄꯥꯜ ꯋꯥꯄꯥꯜꯁꯤꯡ ꯃꯔꯥꯡ ꯀꯥꯏꯅ ꯍꯧꯔꯤꯉꯩ ꯃꯇꯝꯗ ꯏꯐꯨꯠ ꯃꯔꯥꯡ ꯀꯥꯏꯅ ꯂꯩꯔꯝꯕꯅꯤ ꯑꯃꯁꯨꯡ ꯏꯁꯤꯡ ꯃꯔꯥꯡ ꯀꯥꯏꯅ ꯊꯣꯛꯂꯝꯕꯅꯤ꯫ ꯅꯣꯡꯖꯨ ꯊꯥꯗ ꯆꯨꯔꯛꯄ ꯅꯣꯡꯒꯤ ꯏꯁꯤꯡ ꯎꯄꯥꯜ ꯋꯥꯄꯥꯜꯁꯤꯡꯅ ꯆꯨꯞꯁꯤꯜꯂꯒ ꯅꯣꯡ ꯆꯨꯗꯕ ꯃꯇꯝꯗ ꯏꯐꯨꯠ ꯑꯣꯏꯅ ꯊꯥꯗꯣꯛꯂꯝꯕꯅꯤ꯫ ꯍꯧꯖꯤꯛꯅ ꯎꯃꯪ ꯋꯥꯃꯪ ꯀꯣꯛꯊꯣꯛꯄ ꯌꯥꯕ ꯀꯣꯛꯊꯣꯛꯈ꯭ꯔꯕꯅꯤꯅ ꯅꯣꯡꯒꯤ ꯏꯁꯤꯡ ꯆꯨꯞꯁꯤꯟꯗꯨꯅ ꯊꯝꯅꯕ ꯎꯄꯥꯜ ꯋꯥꯄꯥꯜ ꯇꯥꯛꯁꯤꯜꯂꯛꯂꯦ꯫ ꯏꯐꯨꯠ ꯂꯩꯔꯛꯇ꯭ꯔꯦ꯫ ꯏꯐꯨꯠ ꯂꯩꯇ꯭ꯔꯕꯅꯤꯅ ꯏꯁꯤꯡ ꯊꯣꯛꯇ꯭ꯔꯦ꯫ ꯅꯣꯡꯒꯤ ꯏꯁꯤꯡ ꯅꯠꯇꯅ ꯎꯄꯥꯏ ꯂꯩꯇ꯭ꯔꯦ꯫ ꯅꯣꯡ ꯇꯥꯗ꯭ꯔꯕꯗꯤ ꯏꯁꯤꯡ ꯇꯥꯡꯂꯦ꯫ ꯃꯗꯨꯅꯤ ꯍꯧꯖꯤꯛ ꯇꯧꯔꯤꯕꯁꯤ꯫ ꯃꯃꯥꯡꯒꯤ ꯆꯍꯤꯗꯗꯤ ꯖꯅꯨꯋꯥꯔꯤ, ꯐꯦꯕ꯭ꯔꯨꯋꯥꯔꯤ ꯑꯃꯁꯨꯡ ꯑꯦꯄ꯭ꯔꯤꯜ ꯊꯥꯗ ꯅꯣꯡ ꯃꯔꯥꯡ ꯀꯥꯏꯅ ꯆꯨꯈꯤꯕꯗꯨꯅ ꯏꯁꯤꯡ ꯇꯥꯡꯕꯒꯤ ꯑꯋꯥꯕ ꯃꯥꯌꯣꯛꯅꯈꯤꯗ꯭ꯔꯕꯁꯨ ꯍꯟꯗꯛꯇꯤ ꯅꯣꯡ ꯆꯨꯔꯛꯇꯕꯅ ꯃꯔꯝ ꯑꯣꯏꯗꯨꯅ ꯉꯟꯇꯥꯅ ꯏꯁꯤꯡ ꯇꯥꯡꯕꯒꯤ ꯑꯋꯥꯕ ꯃꯥꯌꯣꯛꯅꯔꯦ꯫ ꯍꯧꯈꯤꯕ ꯗꯤꯁꯦꯝꯕꯔ ꯊꯥꯗꯕꯨꯗꯤ ꯃꯍꯧꯁꯥꯒꯤ ꯆꯨꯐꯝ ꯊꯣꯛꯄ ꯆꯥꯡꯗꯒꯤ ꯍꯦꯟꯗꯣꯛꯅ ꯆꯨꯈꯤ꯫ ꯅꯣꯡ ꯃꯔꯥꯡ ꯀꯥꯏꯅ ꯆꯨꯈꯤꯕꯗꯨ ꯋꯥꯛꯆꯤꯡꯒꯤ ꯊꯥ ꯍꯧꯒꯠꯂꯛꯄꯗꯅꯤ꯫ ꯗꯤꯁꯦꯝꯕꯔ ꯇꯥꯡ 15 ꯑꯃꯁꯨꯡ 16ꯀꯤ ꯂꯣꯟꯅꯕ ꯑꯍꯤꯡꯗ ꯅꯣꯡ ꯈꯔ ꯈꯤꯛꯈ꯭ꯔꯕ ꯃꯇꯨꯡꯗ ꯇꯥꯡ 18ꯇ ꯏꯝꯐꯥꯜ ꯑꯦꯔꯤꯌꯥ ꯈꯛꯇꯗ ꯃꯤꯂꯤꯃꯤꯇꯔ 18.8 ꯌꯧꯅ ꯆꯨꯈꯤ꯫
वाक्सिंग थादा नोंग चुदबा अमसुंग लेखोम थोकना नोंग चुबा फत्ते हाइनबा लेरबसु वाक्सिंग हौगलकपदा नुमित निनी हुमनी नोंग मरांग कायदा चुखिबदु करिगुंबा चुरमदबा थोकलबदी हौजिक मायोगनरिबा इसिंग तांगबगी अवाबसी अमुकसु हेना साथिरंबा याई हौजिक लागलिबा मरुओइबा वाफमदी करिगुंबा नोंगसी इसुमक चुरक्तबा थोकलबदी कमदौगदगे हाइबसिनी नोंजु नुंसागे फिबमदा खोंजेल यांगना अहोंबा लागलिबसिगी यंगलुरगदी नोंग मरांग कायना चुरकनी हाइना हेक्ता थाजबा थंबसु याद्री इसिंग याउदने हिंगबा याबदि नतबनिना मायोगनरकपा यारिबा अरुबा फिबम असि थेंगननबा गवर्नमेंटना लौखटपा याबा थबक खुदक्तगी लौखटपिबा सुमगनी।